ꯀꯣꯛ ꯉꯥꯎꯔꯦ ꯚꯤꯗꯤꯑꯣ ꯌꯦꯡꯕ ꯃꯌꯥꯝꯕꯨ ꯈꯨꯔꯨꯝꯖꯔꯤ ꯑꯗꯣ ꯉꯁꯤ ꯌꯣꯡꯆꯥꯛ ꯆꯥꯔꯛꯀꯦ ꯌꯣꯡꯆꯥꯛ ꯆꯅꯤ ꯆꯥꯔꯛꯀꯦ ꯑꯗꯣ ꯍꯦꯛ ꯚꯤꯗꯤꯑꯣꯁꯦ ꯅꯝꯒꯦ ꯇꯧꯕ ꯃꯩꯁꯦ ꯃꯨꯠꯊꯣꯛꯈ꯭ꯔꯦꯕ ꯑꯃꯨꯕ ꯀꯥꯕꯗꯣ ꯀꯥꯈꯠꯂꯛꯑꯦꯕꯀꯣ ꯑꯗꯣ ꯑꯍꯥꯟꯕꯗꯀꯣ ꯁꯤ ꯀꯩꯅꯣ ꯇꯧꯕꯤꯒꯅꯣ ꯑꯩꯒꯤ ꯃꯇꯧ ꯇꯝꯃꯒ ꯑꯉꯥꯡꯁꯤꯡ ꯆꯥꯕꯤꯒꯅꯣ ꯁꯤ ꯍꯛꯆꯥꯡ ꯌꯥꯝ ꯁꯣꯛꯄ ꯊꯕꯛꯅꯦ ꯑꯩꯗꯤ ꯁꯣꯛꯑꯣꯏꯕ ꯑꯩꯗꯤ ꯂꯝ ꯑꯣꯛꯀꯤ ꯆꯥꯛꯈꯥꯎ ꯄꯥꯜꯂꯦꯕꯀꯣ ꯑꯗꯨꯅ ꯑꯉꯥꯡꯈꯩ ꯃꯇꯧ ꯇꯝꯕꯤꯒꯅꯨ ꯑꯗꯣ ꯍꯧꯔꯛꯑꯒꯦ ꯃꯁꯤꯡꯁꯦ ꯁꯥꯏꯗ ꯀꯩꯅꯣꯝꯃ ꯊꯤꯍꯜꯂꯒꯦ ꯆꯥꯎꯋꯦ ꯍꯥꯏꯕ ꯃꯔꯨꯁꯤꯁꯨ ꯈ꯭ꯋꯥꯏ ꯆꯥꯎꯕ ꯑꯃ ꯂꯩꯈꯤꯅꯤ ꯀꯔꯝꯕ ꯁꯤ ꯈ꯭ꯋꯥꯏ ꯆꯥꯎꯕꯅꯤ ꯁꯤ ꯈꯨꯆꯥꯎꯁꯨ ꯍꯧꯔꯒꯦ ꯐꯠꯇꯦ ꯏꯁꯤꯡ ꯑꯝꯇ ꯄꯤꯌꯨ ꯂꯥꯎꯅꯦ ꯄꯤꯌꯣ ꯌꯣꯠꯄ ꯉꯝꯗ꯭ꯔꯦ ꯍꯥꯎꯇꯕ꯭ꯔꯥ? ꯍꯥꯎꯇꯦ ꯀꯃꯥꯏꯅ ꯆꯥꯗꯣꯏꯅꯣ ꯑꯗꯨꯗꯤ? ꯉꯥꯟꯕ꯭ꯔꯣ? ꯉꯥꯟꯗꯦ ꯌꯥ ꯌꯥꯝꯅꯕꯨꯗꯤ ꯃꯝꯗꯦꯗ
เดี๋ยวพูดแล้วก็ กูซาไส้กูช่วยมาช่วยคนเดียวรวดก็ฝังว่าmusikan sudah sorry
คงเอานำใจแบบ หนูซื้ออย่างสุดแล้ว
이것빵 갑니다. 진짜 이것다. 다 로션그래. 아도 용삭 산이 숭삭 사비드는 거. 아디. 옥도디 옥케지 어후 머리 아좀 쌍해봐. 아도 용삭이디 용삭 쌍배 와이프다 쌍매 쌍학거나 하여고. 아도 yumda try tꯧꯕꯤꯒꯅꯣ ꯁꯤ ꯍꯛꯆꯥꯡ ꯌꯥꯝ ꯁꯣꯛꯀꯗꯕ ꯊꯕꯛꯅꯦ ꯑꯩꯗꯤ ꯍꯥꯏꯖꯈ꯭ꯔꯦꯀꯣ ꯑꯗꯨ ꯚꯤꯗꯤꯑꯣꯁꯦ ꯌꯦꯡꯕ ꯅꯨꯡꯉꯥꯏꯕꯤꯔꯒꯗꯤ ꯂꯥꯏꯛ ꯁꯤꯌꯔ ꯁꯕꯁꯀ꯭ꯔꯥꯏꯕ ꯀꯃꯦꯟ ꯇꯧꯕ ꯀꯥꯎꯕꯤꯒꯅꯨ ꯃꯊꯪ ꯀꯃꯦꯟ ꯍꯩꯀ꯭ꯔꯨ ꯆꯥꯈꯤꯕꯒꯤ ꯀꯃꯦꯟꯗ ꯍꯥꯏꯔꯝꯕ ꯃꯌꯥꯝꯗꯣ ꯆꯦꯂꯦꯟꯖꯀꯤꯁꯤꯡꯗꯣ ꯑꯗꯨ ꯇꯞꯅ ꯃꯊꯪ ꯇꯧꯔꯛꯀꯦ ꯊꯪꯉ ꯇꯧꯗꯕꯤꯗꯀꯣ ꯅꯨꯃꯤꯠ ꯍꯨꯝꯅꯤ ꯃꯔꯤꯅꯤ ꯀꯥꯜ ꯇꯧꯔꯛꯀꯦ ꯄꯨꯛ ꯅꯥꯅꯤꯕ ꯑꯗꯣ ꯉꯁꯤꯒꯤꯗꯤ ꯕꯥꯏ ꯕꯥꯏ. Don't forget to like